Nene. ꯑꯩ ꯃꯤꯡ ꯅꯦꯅꯦ ꯀꯧꯗꯦꯀꯣ. ꯀꯧꯗ꯭ꯔꯁꯨ ꯑꯩꯉꯣꯟꯗ ꯅꯪꯗꯤ ꯆꯍꯤ 2 ꯍꯜꯂꯤꯗꯨꯗꯤ. ꯑꯗꯨꯒꯤ ꯑꯩꯅ ꯅꯦꯅꯦ ꯀꯧꯕꯅꯦꯕ. 이만나보게인해서 아이혼다 락나리네 니니 ꯑꯃ ꯀꯣꯏꯅꯔꯦꯅ. ꯑꯗꯨꯗꯤ ꯅꯪꯒ ꯆꯍꯤ ꯃꯥꯟꯅꯕ ꯑꯃ ꯊꯤꯔꯒ ꯀꯣꯏꯔꯨꯔꯣ. ꯑꯩ ꯅꯉꯣꯟꯗ ꯑꯩ ꯀꯣꯏꯗ ꯌꯥꯗꯦ ꯍꯥꯏꯈꯤꯗꯦ. ꯑꯩꯗꯤ ꯅꯍꯥꯟꯈꯩ ꯈꯪꯗꯦ. ꯅꯨꯡꯁꯤꯕꯁꯦ ꯆꯍꯤꯗ ꯈꯥꯏꯔꯝꯃꯤ. ꯑꯩ ꯆꯠꯂꯦ. ꯑꯩꯉꯣꯟꯗꯒꯤ ꯍꯦꯟꯅ ꯐꯖꯕꯤ ꯅꯪꯒ ꯂꯦꯡꯒꯥ ꯑꯃ ꯊꯤꯔꯒ ꯅꯨꯡꯁꯤꯅꯧꯔꯣꯆꯣ. ꯅꯠꯇꯦ ꯉꯥꯏꯈꯣꯕ ꯑꯝꯇ. ꯃꯤꯅ ꯅꯨꯡꯁꯤꯗꯅ ꯐꯥꯒꯤ ꯇꯧꯔꯒ ꯃꯌꯥꯝꯅ ꯍꯥꯏꯅꯤꯡ ꯍꯥꯏꯖꯁꯅꯨ. ꯑꯩ ꯅꯪ ꯅꯠꯇꯕ ꯑꯇꯣꯞꯄ ꯀꯅꯥꯝ ꯅꯨꯡꯁꯤꯕ ꯉꯝꯃꯣꯏꯕ. ꯃꯣꯏꯅ ꯈꯪꯗꯕꯩꯅꯦꯕ. ꯍꯌꯦꯡꯋꯥꯏ ꯅꯦꯅꯦꯅ ꯂꯨꯅ ꯇꯧꯕꯤꯗꯣꯏꯅꯦꯁꯦ ꯃꯣꯏꯅ ꯈꯪꯗ꯭ꯔꯤꯌꯦ. ꯅꯨꯡꯁꯤꯁꯨ ꯍꯥꯏꯕ ꯅꯦꯅꯦꯁꯨ ꯀꯧꯕꯤꯕ. ꯑꯩ ꯌꯥꯝ ꯁꯥꯎꯅꯤꯡꯉꯤꯀꯣ. ꯑꯩ ꯃꯇꯨꯡ ꯍꯥꯏꯖꯔꯔꯣꯏꯕ. ꯁꯥꯎꯅꯨꯁꯦ ꯑꯩꯒꯤ ꯁꯧꯔꯥ ꯅꯨꯡꯁꯤꯕꯤ.